ꯕꯨꯠ ꯃꯌꯥꯝꯗꯨ ꯃꯣꯔꯣꯛ ꯃꯩ ꯊꯥꯔꯒ ꯀꯣꯏꯆꯦꯟ ꯆꯦꯟꯕꯗꯨ ꯎꯕꯗ ꯖꯣꯅꯤꯅ, "ꯈꯪꯕ꯭ꯔꯥꯗꯣ? ꯈꯨꯖꯨ ꯂꯩꯈꯥꯝꯗꯩ ꯍꯦꯟꯕ ꯍꯤꯗꯥꯛ ꯂꯩ ꯍꯥꯏꯕ ꯈꯪꯗ꯭ꯔꯤꯅꯦ꯫ ꯁꯤꯗꯩ ꯍꯦꯟꯕ ꯀꯌꯥ ꯃꯊꯪ ꯃꯊꯪ ꯄꯨꯊꯣꯔꯛꯈꯤꯅꯤ꯫ ꯂꯥꯛꯑꯣꯕ!" ꯍꯦꯟꯔꯤꯛ ꯈꯣꯏꯁꯨ ꯃꯅꯥꯇꯣꯟ ꯃꯦꯜꯂꯒ ꯀꯟꯅ ꯍꯣꯠꯅꯩ꯫ ꯍꯥꯕꯗ ꯖꯣꯅꯤ ꯃꯥꯅ ꯇꯧꯔꯒ ꯃꯥꯕꯨꯗꯤ ꯀꯌꯥ ꯍꯥꯔꯝꯗꯦ꯫ ꯑꯁꯨꯝꯅ ꯅꯨꯃꯤꯠꯇꯨꯁꯨ ꯍꯦꯟꯔꯤꯛ ꯈꯣꯏꯅ ꯃꯈꯣꯏꯅ ꯅꯝꯗꯨꯅ ꯃꯈꯣꯏꯒꯤ ꯊꯕꯛꯇꯨ ꯊꯨꯒꯥꯏꯕ ꯉꯝꯗꯅ ꯂꯣꯏꯁꯤꯟꯈꯤ꯫ ꯃꯊꯪꯒꯤ ꯅꯨꯃꯤꯠꯅꯤ꯫ ꯃꯨꯛꯇꯥꯒꯤ ꯃꯃꯥꯗꯨ ꯌꯥꯝ ꯁꯥꯎꯅ, "ꯅꯈꯣꯏ ꯃꯌꯥꯝꯁꯤ ꯂꯩ ꯍꯥꯏꯕꯒꯤ ꯑꯩ ꯀꯔꯤ ꯀꯥꯟꯅꯒꯗꯧꯔꯤꯒꯦ ꯍꯥ? ꯍꯧꯖꯤꯛꯃꯛ ꯆꯠꯂꯨ꯫ ꯃꯃꯥꯡ ꯄꯥꯡꯅ ꯍꯣꯏꯒꯠꯈꯤꯕ, ꯑꯋꯥꯡꯕ ꯄꯥꯡꯅ, ꯈꯥ ꯄꯥꯡꯅ ꯍꯣꯏꯊꯈꯤꯕ ꯑꯩꯈꯣꯏꯒꯤ ꯁꯥꯔꯣꯏ ꯉꯥꯔꯣꯏ ꯃꯌꯥꯝꯁꯨ ꯂꯣꯏꯅ ꯊꯥꯗꯣꯔꯛꯎ꯫ ꯅꯠꯇ꯭ꯔꯕꯗꯤ ꯃꯈꯣꯏꯒꯤ ꯆꯀ꯭ꯔꯕ꯭ꯌꯨꯍ ꯊꯨꯒꯥꯏꯕ ꯁꯨꯛꯉꯝ ꯉꯝꯃꯣꯏ ꯑꯩꯈꯣꯏꯅ꯫ ꯃꯈꯣꯏꯁꯨ ꯀꯔꯤꯒꯨꯝꯕ ꯄꯨꯖꯥ ꯇꯧꯔꯤꯕ ꯑꯁꯤꯅ ꯂꯣꯏꯁꯤꯟꯈ꯭ꯔꯕꯗꯤ ꯑꯩꯈꯣꯏꯒ ꯃꯈꯣꯏꯒ ꯄꯥꯟꯅꯕꯗ ꯋꯥꯒꯅꯤ꯫" ꯃꯨꯛꯇꯥꯁꯨ ꯃꯃꯥꯅ ꯍꯥꯏꯕꯒꯤ ꯃꯇꯨꯡ ꯏꯟꯅ ꯍꯦꯟꯔꯤꯛ ꯈꯣꯏꯅ ꯍꯣꯏꯗꯣꯛꯇꯨꯅ ꯊꯝꯂꯤꯕ ꯃꯐꯝꯁꯤꯡꯗꯨꯗ ꯂꯥꯏ ꯈꯨꯔꯨꯝꯗꯨꯅ ꯊꯧ ꯃꯆꯥ ꯑꯃꯃꯝ ꯇꯧꯊꯣꯛꯇꯨꯅ ꯑꯃꯨꯛ ꯍꯣꯏꯗꯣꯛꯅꯕ ꯇꯧꯔꯤ꯫ ꯃꯊꯪ ꯃꯊꯪ ꯆꯠꯇꯨꯅ ꯍꯣꯏꯗꯣꯔꯛꯄꯗ ꯖꯦꯝꯁꯀ ꯖꯣꯅꯤꯒ ꯑꯅꯤꯗꯨ ꯀꯔꯤꯒꯨꯝꯕ ꯑꯃ ꯊꯥꯗꯣꯛꯄ ꯂꯥꯛꯄꯗ ꯊꯦꯡꯅꯔꯦ꯫ ꯖꯦꯝꯁ ꯄꯥꯈꯠꯅ, "ꯑꯦ, ꯁꯤꯗꯤ ꯂꯨꯗꯧꯔꯤ꯫ ꯀꯔꯝꯅ ꯑꯩꯈꯣꯏꯅ ꯍꯣꯏꯗꯣꯛꯑꯒ ꯊꯝꯃꯤꯕ ꯃꯐꯝꯁꯤꯡ ꯑꯁꯤ ꯃꯈꯣꯏꯅ ꯈꯪꯂꯤꯕ ꯑꯁꯤꯗꯤ ꯂꯥꯏꯔꯣꯏꯗꯧꯔꯤ꯫ ꯀꯝꯗꯧꯅꯤ?" ꯖꯣꯅꯤꯅ, "ꯃꯨꯛꯇꯥꯁꯤ ꯐꯨꯒꯥꯏꯔꯁꯤꯔꯥ? ꯃꯣꯏ ꯑꯅꯤꯈꯛꯅꯤ ꯂꯥꯛꯏꯁꯦ, ꯃꯥꯒꯤ ꯃꯤ ꯑꯃꯒ꯫" ꯖꯦꯝꯁ ꯖꯣꯅꯤꯗ ꯌꯦꯡꯉꯛꯏ, ꯑꯗꯨꯒ ꯍꯥꯏꯔꯛꯏꯕ ꯋꯥꯍꯩꯗꯨꯗ ꯃꯥ ꯇꯨꯃꯤꯟꯅ ꯂꯩ꯫ ꯃꯈꯣꯏꯅ ꯂꯥꯛꯏꯕ ꯄꯣꯠ ꯑꯗꯨ ꯇꯨꯡ ꯍꯟꯗꯨꯅ ꯑꯃꯨꯛ ꯆꯠꯄꯁꯨ ꯌꯥꯕ ꯄꯣꯠ ꯅꯠꯇꯦ꯫ ꯖꯦꯝꯁ ꯇꯞꯅ, "ꯃꯥꯒꯤ ꯃꯃꯥꯏꯗ ꯌꯦꯡꯂꯨꯅꯨꯀꯣ꯫ ꯃꯥꯌꯣꯛꯅꯕꯗ ꯃꯈꯥꯗ ꯌꯦꯡꯂꯒ ꯆꯠꯂꯣ꯫ ꯀꯔꯤꯒꯨꯝꯕ ꯌꯦꯡꯂꯨꯔꯕꯗꯤ ꯑꯩꯈꯣꯏꯅ ꯊꯥꯗꯣꯛꯄ ꯂꯥꯛꯏꯕ ꯐꯠꯇꯕ ꯑꯁꯤ ꯍꯟꯖꯤꯟꯗꯣꯏꯅꯤ꯫" ꯃꯨꯛꯇꯥꯁꯨ ꯆꯞ ꯃꯥꯟꯅꯅ ꯃꯥꯒ ꯂꯥꯛꯃꯤꯟꯅꯔꯤꯕ ꯃꯤꯗꯨꯗ, "ꯃꯈꯥꯗ ꯌꯦꯡꯂꯒ ꯆꯠꯂꯨ꯫ ꯃꯈꯣꯏꯗ ꯌꯦꯡꯉꯨꯔꯕꯗꯤ ꯁꯣꯏꯔꯦꯀꯣ꯫ ꯑꯗꯨꯝ ꯇꯨꯃꯤꯟꯅ ꯂꯨꯛꯊꯔꯒ ꯆꯠꯂꯨ꯫" ꯂꯥꯛꯅꯔꯤꯕꯁꯤꯡꯗꯨ ꯃꯥꯒꯤ ꯃꯥꯒꯤ ꯄꯣꯠꯂꯝꯁꯤꯡ ꯀꯩ ꯀꯩ ꯄꯥꯏꯅꯔꯤꯕꯅꯤ꯫ ꯃꯈꯥꯗ ꯂꯨꯛꯊꯔꯒ ꯑꯗꯨꯃꯛ ꯆꯠꯂꯤ꯫ ꯁꯨꯝ ꯁꯨꯝ ꯅꯛꯁꯤꯟꯅꯔꯛꯄꯅ ꯃꯥꯌꯣꯛꯅꯕ ꯃꯄꯥ ꯌꯧꯔꯛꯇꯧꯔꯦ꯫ ꯖꯣꯅꯤꯗꯨ ꯃꯨꯛꯇꯥꯒꯤ ꯃꯥꯏꯀꯩꯗꯨꯗ ꯃꯥꯅ ꯆꯠꯄꯅꯤ꯫ ꯑꯃꯗꯨꯁꯨ ꯂꯨꯛꯊꯔꯒ ꯂꯥꯛꯄꯗꯨꯗ ꯖꯣꯅꯤ ꯃꯨꯛꯇꯥꯒꯤ ꯃꯈꯣꯡ ꯈꯣꯡꯕꯤꯗꯨꯗ ꯌꯥꯝ ꯃꯨꯟꯅ ꯌꯦꯡꯉꯤ꯫ ꯑꯗꯨꯒ, "ꯑꯦ, ꯂꯋꯥꯏ ꯃꯆꯥ, ꯈꯣꯡꯕꯤꯖꯥꯎꯁꯤꯗꯤ ꯊꯨꯏ!" ꯃꯈꯥꯗ ꯇꯤꯟ ꯁꯤꯠꯄꯅꯤ꯫ ꯃꯨꯛꯇꯥꯒꯤ ꯈꯣꯡꯗ ꯈꯔ ꯆꯣꯡꯈ꯭ꯔꯦ꯫ ꯃꯨꯛꯇꯥ ꯁꯥꯎꯅ ꯐꯠ ꯌꯦꯡꯈꯠꯂꯛꯏ꯫ "ꯑꯆꯠꯆꯥ, ꯅꯪꯒꯨꯝ!" ꯃꯈꯥ ꯇꯥꯕ ꯅꯪꯗꯦ꯫ ꯃꯨꯛꯇꯥ ꯃꯁꯥꯗꯨ ꯀꯩꯅꯣꯝꯃ ꯇꯧꯔꯛꯏ꯫ ꯅꯨꯡꯁꯤꯠ ꯆꯪꯕꯒꯨꯝ ꯐꯤꯕꯝ ꯑꯃ ꯇꯧꯔꯛꯂꯦ꯫ ꯖꯦꯝꯁꯅ ꯖꯣꯅꯤꯒꯤ ꯃꯈꯨꯠꯇꯨ ꯇꯥꯞ ꯄꯥꯏꯔꯒ ꯆꯤꯡꯂꯒ ꯆꯠꯂꯤ꯫ ꯖꯣꯅꯤ ꯑꯃꯨꯛꯇꯪ ꯇꯨꯡ ꯑꯣꯟꯒꯦ ꯇꯧꯕꯗ ꯖꯦꯝꯁꯅ ꯃꯁꯝꯗꯨꯗ ꯇꯥꯞ ꯄꯥꯏ꯫ "ꯀꯩꯅꯣ ꯅꯪ ꯇꯧꯔꯤꯗꯣ? ꯌꯦꯡꯕ ꯌꯥꯗꯦ ꯍꯥꯏꯔꯒ꯫ ꯊꯥꯗꯣꯛꯑꯣ ꯑꯩ ꯁꯝꯁꯦ!" ꯑꯁꯨꯝꯅ ꯃꯈꯣꯏꯗꯤ ꯄ꯭ꯔꯞ ꯄ꯭ꯔꯞ ꯂꯥꯛꯏ꯫ ꯑꯗꯨꯕꯨ ꯃꯨꯛꯇꯥꯅ ꯇꯧꯔꯛꯏꯕ ꯐꯤꯕꯝꯗꯨꯗ ꯃꯥꯒꯤ ꯃꯤꯗꯨꯅ ꯌꯨꯝꯗ ꯄꯨꯅꯕ ꯍꯥꯏꯅ ꯊꯥꯡꯗꯨꯅ ꯄꯨꯈ꯭ꯔꯦ꯫ ꯃꯨꯛꯇꯥꯒꯤ ꯃꯃꯥꯗꯨ ꯌꯥꯝ ꯁꯥꯎꯅ, "ꯀꯔꯤꯁꯨ ꯅꯠꯇꯕ ꯑꯉꯥꯡꯗꯨꯅ ꯅꯪꯉꯣꯟꯗ ꯑꯁꯨꯝꯅ ꯇꯧꯔꯛꯑꯒ ꯅꯪꯅ ꯇꯨꯃꯤꯟꯅ ꯂꯥꯛꯏꯕꯅꯤꯅꯦ?" ꯃꯨꯛꯇꯥ ꯃꯁꯥꯗꯨ ꯅꯨꯡꯁꯤꯠꯇꯨꯅ ꯃꯔꯩ ꯇꯥꯕꯒꯨꯝ ꯂꯦꯡꯂꯔꯦ꯫ "ꯑꯩ ꯌꯥꯗ꯭ꯔꯦ ꯏꯃꯥ, ꯅꯨꯡꯁꯤꯠꯁꯦ ꯑꯃꯨꯛꯇ ꯂꯧꯊꯣꯛꯄꯤꯌꯨ, ꯀꯩꯗꯧꯒꯦ?" "ꯅꯨꯡꯁꯤꯠꯁꯤꯗꯤ ꯑꯔꯥꯏꯕꯅꯤꯅꯦ, ꯅꯪ ꯗꯟꯗꯤ ꯄꯤꯗꯕ ꯁꯨꯡꯌꯥ ꯌꯥꯔꯔꯣꯏ꯫" ꯃꯨꯛꯇꯥ ꯌꯥꯝ ꯀꯤꯅ ꯂꯩ, ꯋꯥꯗꯤ ꯑꯃꯠꯇ ꯉꯥꯡꯗꯦ꯫ ꯃꯥꯅ ꯍꯦꯟꯅ ꯀꯤꯖꯕꯁꯨ ꯃꯃꯥꯅꯤ꯫ ꯂꯥꯏ ꯇꯤꯟ ꯚꯨꯠ ꯄ꯭ꯔꯦꯠ ꯑꯃꯠꯇ ꯃꯥꯅ ꯀꯤꯕ ꯂꯩꯇꯦ꯫ ꯀꯔꯤꯒꯨꯝꯕ ꯄꯣꯠꯂꯝ ꯈꯔ ꯇꯧꯔꯒ ꯃꯃꯥꯅ ꯁꯣꯜꯂꯒ ꯅꯥꯟꯊꯕꯗꯒꯤ ꯃꯨꯛꯇꯥꯗꯨ ꯃꯁꯥꯗꯨ ꯈꯔ ꯅꯦꯅꯥ ꯇꯥꯔꯦ꯫ ꯁꯣꯝꯗꯅ ꯀꯝꯗꯧꯔꯤ? ꯅꯨꯃꯤꯗꯥꯡꯁꯤꯗ ꯃꯪꯗ ꯆꯠꯇꯨꯅ ꯀꯔꯤꯒꯨꯝꯕ ꯑꯃ ꯐꯨꯝꯒꯗꯕꯅꯤ ꯍꯥꯏꯕ ꯑꯁꯤꯒꯤ ꯇꯥꯟꯅꯗꯨꯅ ꯂꯩꯔꯤ꯫ ꯍꯦꯟꯔꯤꯛ ꯈꯣꯏꯁꯨ ꯃꯈꯣꯏꯅ ꯈꯪꯗꯕꯁꯤꯡꯗꯨ ꯖꯦꯝꯁꯅ ꯄꯨꯝꯅꯃꯛ ꯇꯥꯛꯂꯤ꯫ ꯃꯥꯅ ꯈꯪꯗꯕ ꯑꯗꯨꯅ ꯂꯥꯏꯔꯤꯛꯇꯨ ꯄꯨꯊꯣꯛꯇꯨꯅ ꯌꯦꯡꯂꯤ꯫ ꯍꯦꯟꯔꯤꯅ, "ꯑꯩꯈꯣꯏꯁꯨ ꯚꯨꯠ ꯄ꯭ꯔꯦꯠ ꯈꯔ ꯗꯔꯀꯥꯔ ꯑꯣꯏ, ꯅꯠꯇ꯭ꯔꯗꯤ ꯊꯦꯡꯅꯕ ꯂꯥꯏꯔꯣꯏ꯫" ꯖꯣꯅꯤꯅ, "ꯑꯩꯒꯤꯁꯨ ꯚꯨꯠ ꯃꯆꯥ ꯑꯃ ꯂꯩꯔꯤ, ꯅꯪꯒꯤ ꯅꯣꯏꯅꯣꯏꯗꯨꯒꯅ ꯌꯥꯔꯣꯏꯗ꯭ꯔꯣ? ꯅꯠꯇꯕꯗꯗꯤ ꯌꯥꯝꯅ ꯄꯥꯋꯔ ꯂꯩꯕ ꯁꯥꯗꯅ ꯄ꯭ꯔꯤꯊꯤꯕꯤ ꯄꯣꯛꯈꯥꯏꯍꯟꯒꯦ ꯇꯧꯕ, ꯑꯗꯨꯒ ꯀꯔꯤꯁꯨ ꯅꯠꯇꯕꯁꯤꯗꯅ ꯉꯝꯃꯣꯏꯗ꯭ꯔꯅꯦ?" ꯍꯦꯟꯔꯤꯅ, "ꯅꯪꯅ ꯅꯣꯏꯅꯣꯏꯗ ꯑꯗꯨꯝ ꯌꯦꯡꯁꯤꯜꯂꯒ ꯂꯩꯔꯣ ꯏꯕꯨꯡꯉꯣ꯫" ꯖꯦꯝꯁꯅ, "ꯑꯩꯒꯤꯗꯤ ꯚꯨꯠ ꯄ꯭ꯔꯦꯠ ꯑꯃꯠꯇ ꯂꯩꯇꯦ꯫ ꯑꯩꯈꯣꯏꯅ ꯍꯦꯛꯇ ꯀꯧꯕ ꯌꯥꯗꯦ꯫ ꯀꯧꯒꯦ ꯍꯥꯏꯔꯕꯗꯤ ꯊꯋꯥꯏ ꯀꯌꯥ ꯀꯠꯄ ꯗꯔꯀꯥꯔ ꯑꯣꯏ꯫ ꯃꯤ ꯑꯃꯗ ꯄꯤꯔꯤꯕ ꯊꯋꯥꯏ ꯑꯃꯃꯝꯇꯅꯤ꯫ ꯑꯗꯨꯕꯨ ꯃꯣꯏꯅ ꯑꯍꯦꯟꯕ ꯀꯌꯥ ꯑꯃ ꯁꯥꯟꯅꯔꯒ ꯂꯩꯕꯅꯤ꯫ ꯑꯩꯈꯣꯏꯅ ꯑꯇꯣꯞꯄ ꯚꯨꯠ ꯄ꯭ꯔꯦꯠ ꯀꯌꯥ ꯑꯃ ꯂꯧꯒꯦ ꯍꯥꯏꯔꯕꯗꯤ ꯏ ꯀꯌꯥ ꯑꯃ, ꯊꯋꯥꯏ ꯀꯌꯥ ꯑꯃ ꯗꯔꯀꯥꯔ ꯑꯣꯏ꯫" ꯖꯣꯅꯤꯅ, "ꯎꯆꯦꯛ ꯂꯥꯡ ꯊꯥꯛꯁꯤꯔꯥ?" ꯍꯦꯟꯔꯤꯛ ꯈꯣꯏ ꯉꯛꯅ, "ꯎꯆꯦꯛꯇꯤ ꯀꯩꯒꯤ? ꯊꯋꯥꯏꯅꯤ ꯀꯩꯅꯣ ꯃꯣꯏꯁꯨ꯫" "ꯀꯥꯛꯁꯤ ꯃꯅꯝ ꯅꯝꯃꯤ ꯏꯕꯨꯡꯉꯣ ꯅꯪ꯫" ꯇꯥꯅꯤꯡꯗꯦ, ꯅꯪ ꯀꯩ ꯈꯪꯒꯦ? ꯅꯠꯇ꯭ꯔꯒꯅ ꯍꯧꯗꯣꯡꯒꯨꯝꯕ ꯈꯔ ꯊꯤꯁꯤꯔꯣ? ꯃꯣꯏꯁꯨ ꯖꯤꯕꯅꯤ, ꯃꯣꯏꯒꯤ ꯊꯋꯥꯏꯗꯨ ꯀꯠꯂꯒ ꯑꯩꯈꯣꯏꯗ ꯀꯥꯟꯅꯔꯣꯏꯗ꯭ꯔꯅꯦ?" ꯍꯦꯟꯔꯤꯛ ꯈꯣꯏ, ꯖꯦꯝꯁ ꯈꯣꯏꯁꯨ ꯋꯥꯈꯜ ꯑꯃ ꯂꯥꯛꯏ꯫ ꯃꯁꯤꯒꯤ ꯋꯥꯁꯤ ꯌꯥꯅꯗꯨꯅ ꯃꯈꯣꯏ ꯖꯤꯕ ꯈꯔ ꯐꯥꯕꯗ ꯇꯥꯔꯦ꯫ ꯍꯦꯟꯔꯤꯁꯨ ꯖꯣꯅꯤ ꯈꯣꯏꯁꯨ ꯃꯥꯒꯤ ꯃꯥꯒꯤ ꯂꯩꯖꯕ ꯁꯤꯖꯤꯟꯅꯗꯨꯅ ꯍꯧꯗꯣꯡꯒꯨꯝꯕ ꯀꯩꯀꯩ ꯖꯤꯕ ꯈꯔ ꯐꯥꯏ꯫ ꯖꯣꯅꯤꯅ ꯍꯧꯗꯣꯡ ꯑꯃ ꯄꯝꯃꯒ, "ꯅꯤꯄꯥ, ꯁꯤꯗꯤ ꯐꯖꯔꯦꯍꯦ!" ꯍꯦꯟꯔꯤꯅ, "ꯊꯤꯕꯣꯡꯅ ꯂꯥꯎꯔꯤꯕ, ꯄꯪꯅ ꯄꯪꯉꯤꯕ, ꯄꯤꯛꯅ ꯄꯤꯛꯏꯕ ꯏꯕꯨꯡꯉꯣ ꯅꯪ ꯑꯃꯀꯣ!" ꯖꯣꯅꯤ ꯃꯈꯨꯠꯇꯨꯗ ꯍꯧꯗꯣꯡꯗꯨꯅ ꯈꯣꯠꯂꯝꯃꯤ꯫ ꯑꯗꯨ ꯎꯕꯗ, "ꯑꯌꯥ! ꯍꯧꯗꯣꯡꯅ ꯈꯣꯠꯈ꯭ꯔꯦ! ꯏ ꯊꯣꯛꯑꯦ! ꯃꯁꯤ ꯍꯧꯗꯣꯡꯁꯤ ꯈꯪꯅꯤꯗꯅ!" ꯍꯦꯟꯔꯤꯅ, "ꯃꯔꯥꯏꯅ ꯍꯧꯗꯣꯡ ꯑꯣꯜꯂꯒ ꯆꯠꯆꯈ꯭ꯔꯅꯤ꯫" ꯅꯨꯃꯤꯠꯇꯨꯗ ꯆꯪꯒꯗꯕ ꯄꯨꯝꯅꯃꯛ ꯍꯦꯟꯔꯤ ꯈꯣꯏꯁꯨ ꯂꯣꯏꯅ ꯂꯥꯡꯗꯨꯅ ꯊꯝꯈ꯭ꯔꯦ꯫ ꯃꯨꯛꯇꯥ ꯈꯣꯏꯅ ꯀꯔꯝꯕ ꯐꯤꯕꯝꯗ ꯉꯁꯤꯅ ꯂꯥꯟꯗꯥꯔꯛꯀꯗꯒꯦ ꯍꯥꯏꯁꯤ ꯌꯥꯝꯅ ꯂꯨꯔꯤ꯫ ꯃꯁꯤꯗ ꯅꯠꯇꯅ ꯃꯈꯣꯏꯅ ꯐꯥꯖꯤꯟ ꯄꯨꯟꯁꯤꯟꯗꯨꯅ ꯊꯝꯈꯤꯕ ꯐꯠꯇꯕ ꯁꯥꯔꯣꯏ ꯉꯥꯔꯣꯏꯁꯤꯡ ꯑꯗꯨꯁꯨ ꯊꯥꯗꯣꯛꯈ꯭ꯔꯕꯅꯤꯅ ꯂꯥꯛꯅ ꯐꯥꯅꯕ ꯉꯝꯗꯕ ꯀꯌꯥ ꯑꯁꯤꯗꯤ ꯂꯥꯛꯀꯗꯧꯔꯤ꯫ ꯑꯁꯨꯝꯅ ꯍꯧꯈꯤꯕꯅ ꯅꯨꯃꯤꯗꯥꯡ ꯑꯣꯏꯁꯤꯜꯂꯛꯂꯦ꯫ ꯃꯈꯣꯏꯁꯨ ꯑꯌꯨꯛ ꯅꯨꯡꯊꯤꯜꯗ ꯇꯧꯕ ꯌꯥꯕ ꯃꯈꯩ ꯇꯧꯈ꯭ꯔꯁꯨ ꯅꯨꯃꯤꯗꯥꯡ ꯅꯠꯇ꯭ꯔꯗꯤ ꯌꯥꯗꯕꯁꯤꯡ ꯑꯁꯤ ꯌꯥꯝ ꯀꯟꯅ ꯁꯦꯝ ꯁꯥꯔꯒ ꯍꯣꯠꯅꯔꯤ꯫ ꯑꯔꯩꯕ ꯄꯨꯝꯅꯃꯛꯅ ꯀꯟꯅ ꯆꯪꯗꯨꯅ ꯍꯣꯠꯅꯩ꯫ ꯍꯦꯟꯔꯤꯅ ꯉꯁꯤꯗꯤ ꯃꯁꯥꯗ ꯆꯤꯡꯅꯖꯕ ꯈꯔ ꯂꯩꯕ ꯃꯔꯝꯅ ꯑꯣꯏꯔꯒ ꯍꯥꯟꯅꯒꯤ ꯁꯦꯝꯃꯤꯕ ꯆꯀ꯭ꯔꯕ꯭ꯌꯨꯍ ꯑꯗꯨꯒꯤ ꯃꯅꯨꯡꯗꯒꯤ ꯑꯃꯨꯛ ꯍꯦꯟꯅ ꯌꯨꯝꯗꯨ ꯈꯛꯀꯤ ꯑꯣꯏꯕ ꯂꯥꯏ ꯇꯤꯟ ꯆꯪꯕ ꯌꯥꯗꯅꯕ ꯀꯣꯏꯁꯤꯟꯗꯨꯅ ꯊꯝꯈ꯭ꯔꯦ꯫ ꯊꯦꯝꯕꯤ ꯇꯨꯃꯤꯟꯅ ꯌꯦꯡꯂꯒ, "ꯀꯩꯒꯤꯅꯣ ꯁꯤꯗ ꯑꯃꯨꯛ ꯀꯣꯏꯁꯤꯜꯂꯤꯁꯦ?" ꯍꯦꯟꯔꯤꯅ, "ꯉꯁꯤꯗꯤ ꯏꯃꯥꯒ ꯅꯈꯣꯏ ꯑꯅꯤ ꯃꯄꯥꯜꯗ ꯊꯣꯡ ꯍꯥꯡꯂꯒ ꯊꯣꯛꯂꯛꯄ ꯌꯥꯗꯦ꯫ ꯃꯔꯝꯗꯤ ꯉꯁꯤꯅ ꯑꯃꯨꯛꯀ ꯍꯦꯟꯅ ꯇꯝꯊꯤꯕ ꯃꯑꯣꯡꯗ ꯇꯧꯔꯛꯀꯅꯤ ꯍꯥꯏꯕ ꯊꯥꯖꯩ꯫ ꯑꯗꯨꯅ ꯑꯩꯈꯣꯏꯅ ꯃꯄꯥꯜꯗ ꯑꯣꯏꯅꯤꯡꯕ ꯊꯣꯛꯅꯤꯡꯕ ꯊꯣꯛꯁꯅꯨ, ꯇꯨꯃꯤꯟꯅ ꯑꯗꯨꯃꯛ ꯂꯩꯌꯨ, ꯊꯣꯛꯂꯛꯄ ꯌꯥꯗꯦ꯫ ꯑꯗꯨꯒ ꯅꯪꯁꯨ ꯅꯁꯥꯗꯨ ꯅꯨꯡꯉꯥꯏꯕ ꯅꯠꯇꯦ, ꯃꯔꯝ ꯑꯁꯤꯅ ꯊꯣꯛꯄ ꯌꯥꯗꯦ꯫" ꯋꯥꯍꯩꯁꯤꯡꯗꯨ ꯇꯥꯕꯗ ꯊꯦꯝꯕꯤ ꯃꯥꯒꯤ ꯄꯤꯕꯨꯛꯅꯨꯡꯗ ꯃꯤꯇꯝꯂꯤꯕ ꯅꯨꯡꯁꯤꯔꯕ ꯃꯆꯥꯗꯨꯒꯤ ꯈꯟꯕꯗ ꯑꯗꯨꯛꯀꯤ ꯃꯇꯤꯛ ꯋꯥꯖꯔꯝꯃꯤ꯫ ꯃꯔꯝꯗꯤ ꯃꯨꯛꯇꯥꯅ ꯍꯥꯏꯔꯝꯃꯤꯕ ꯋꯥꯍꯩ ꯑꯗꯨ ꯃꯍꯥꯛ ꯃꯁꯥꯁꯨ ꯂꯩꯇꯥꯖꯗꯕꯅꯤ꯫ ꯀꯔꯤꯒꯨꯝꯕ ꯍꯥꯏꯔꯤꯕ ꯑꯗꯨꯅ ꯑꯆꯨꯝꯕ ꯐꯠꯇ꯭ꯔꯕ ꯊꯋꯥꯏ ꯑꯣꯏꯅ ꯄꯣꯛꯂꯛꯑꯗꯤ ꯀꯝꯗꯧꯕ ꯑꯁꯤ ꯈꯟꯕꯗ ꯅꯨꯡꯁꯤꯔꯕ ꯃꯆꯥ ꯑꯗꯨꯕꯨ ꯇꯥꯏꯕꯪ ꯐꯥꯎꯍꯜꯂꯔꯣꯏꯁꯤꯔꯥ, ꯅꯠꯇ꯭ꯔꯒ ꯃꯥꯕꯨ ꯑꯁꯣꯏ ꯑꯉꯥꯝ ꯑꯃꯠꯇ ꯌꯥꯎꯗꯅ ꯁꯦꯟꯅꯁꯤꯔꯥ ꯑꯁꯤꯅꯤ ꯈꯜꯂꯤꯕ꯫ ꯃꯌꯥꯝꯗꯨ ꯁꯦꯝꯕ ꯁꯥꯕ ꯂꯣꯏꯔꯛꯑꯕꯗ ꯐꯠꯇꯕ ꯂꯥꯏ ꯇꯤꯟ ꯊꯣꯛꯄꯒꯤ ꯃꯇꯝ ꯑꯣꯏꯔꯛꯄꯗꯒꯤ ꯍꯦꯟꯔꯤꯅ ꯃꯃꯥꯒ ꯊꯦꯝꯕꯤꯒꯕꯨ ꯏꯃꯨꯡꯗ ꯂꯩꯅꯕ ꯍꯥꯏꯔꯛꯏ꯫ ꯃꯈꯣꯏꯁꯨ ꯇꯨꯃꯤꯟꯅ ꯆꯪꯗꯨꯅ ꯂꯩꯔꯤ꯫ ꯃꯄꯥꯜꯒꯤ ꯊꯣꯡ ꯑꯗꯨꯗꯒꯤ ꯂꯣꯛ ꯇꯧꯁꯤꯜꯂꯤ, ꯃꯔꯝꯗꯤ ꯍꯣꯔꯦꯟ ꯀꯔꯤꯒꯨꯝꯕ ꯃꯈꯣꯏꯅ ꯑꯋꯥꯐꯝꯗ ꯇꯥꯔꯗꯤ ꯊꯣꯛꯂꯛꯀꯅꯤ ꯍꯥꯏꯕꯁꯤ ꯊꯥꯖꯕ ꯂꯩꯕꯅꯅꯤ꯫ ꯖꯦꯝꯁꯇꯤ ꯍꯥꯟꯅꯒꯨꯝ ꯃꯥꯒꯤ ꯄꯨꯖꯥ ꯍꯧꯗꯨꯅ ꯊꯣꯛꯄ ꯂꯦꯡꯕ ꯌꯥꯗꯅ ꯂꯩꯈ꯭ꯔꯦ꯫ ꯃꯁꯤꯗꯩꯁꯤꯗ ꯇꯣꯝꯕꯤꯅ ꯑꯀꯣꯏꯕ ꯑꯗꯨ ꯉꯥꯛ ꯁꯦꯟꯗꯨꯅ ꯂꯩꯔꯤ꯫ ꯍꯦꯟꯔꯤ ꯑꯃꯗꯤ ꯖꯣꯅꯤꯅ ꯃꯈꯣꯏꯅ ꯐꯥꯗꯨꯅ ꯊꯝꯃꯤꯕ ꯖꯤꯕ ꯈꯔ ꯑꯗꯨ ꯄꯨꯔꯛꯑꯒ, "ꯍꯦ ꯊꯋꯥꯏ ꯃꯤꯔꯦꯜꯁꯤꯡ, ꯅꯈꯣꯏꯅ ꯑꯩꯈꯣꯏꯕꯨ ꯉꯥꯛꯄꯤꯌꯨ꯫ ꯑꯩꯈꯣꯏꯅ ꯅꯈꯣꯏꯒꯤ ꯊꯋꯥꯏꯁꯤꯡ ꯂꯧꯒꯦ ꯍꯥꯏꯕ ꯂꯧꯈꯤꯕ ꯅꯠꯇꯦ꯫ ꯁꯪꯁꯥꯔ ꯑꯁꯤ ꯀꯟꯅꯕꯒꯤꯗꯃꯛ ꯅꯈꯣꯏꯒꯤ ꯊꯋꯥꯏꯁꯤꯡ ꯑꯁꯤ ꯁꯤꯖꯤꯟꯅꯕꯅꯤ꯫ ꯉꯥꯛꯄꯤꯌꯨꯀꯣ꯫" ꯃꯈꯣꯏꯅ ꯑꯃꯨꯛꯁꯨ ꯃꯔꯥꯜ ꯂꯩꯖꯗ꯭ꯔꯕ ꯊꯋꯥꯏꯁꯤꯡ ꯑꯗꯨꯗ ꯑꯃꯨꯛ ꯉꯥꯛꯄꯤꯅꯕ ꯍꯥꯏꯖꯔꯤ꯫ ꯃꯇꯝꯗꯨꯗ ꯁꯨꯝ ꯊꯦꯡꯖꯤꯜꯂꯛꯄꯗꯒꯤ ꯃꯨꯛꯇꯥꯒꯤ ꯂꯥꯡꯉꯝ ꯐꯥꯉꯝꯗ꯭ꯔꯕ ꯊꯋꯥꯏꯁꯤꯡ ꯑꯗꯨ ꯂꯥꯛꯄ ꯍꯧꯔꯔꯦ꯫ ꯉꯁꯤꯗꯤ ꯍꯥꯏꯅꯤꯡꯉꯥꯏ ꯂꯩꯇꯅ ꯃꯁꯤꯡ ꯑꯗꯨꯛꯀꯤ ꯃꯇꯤꯛ ꯌꯥꯝꯃꯤ꯫ ꯇꯣꯝꯕꯤꯅ ꯆꯦꯟ ꯆꯦꯟꯗꯨꯅ ꯏꯁꯤꯡ ꯆꯥꯏ ꯆꯥꯏꯗꯨꯅ ꯃꯈꯣꯏꯅ ꯆꯪꯂꯛꯇꯧꯕ ꯃꯐꯝꯁꯤꯡꯗꯨ ꯇꯥꯏꯔꯦꯟ ꯈꯤꯛꯂꯤ꯫ ꯑꯗꯨꯕꯨ ꯉꯝꯂꯛꯇ꯭ꯔꯦ ꯃꯇꯣꯝꯇꯅ꯫ ꯍꯦꯟꯔꯤꯒ ꯖꯣꯅꯤꯒꯁꯨ ꯖꯤꯕꯁꯤꯡ ꯑꯗꯨꯒꯤ ꯊꯋꯥꯏ ꯂꯧꯕ ꯍꯥꯏꯕ ꯑꯁꯤ ꯄꯥꯛꯅ ꯉꯝꯗ꯭ꯔꯦ, ꯃꯈꯣꯏꯅ ꯇꯧꯔꯛꯄ ꯊꯕꯛ ꯅꯠꯇꯕꯅ꯫ "ꯖꯣꯅꯤ, ꯅꯪꯒꯤ ꯕꯨꯠ ꯃꯆꯥꯗꯨ ꯊꯥꯗꯣꯛ, ꯑꯩꯒꯤꯁꯨ ꯅꯣꯏꯅꯣꯏꯗꯣ ꯊꯥꯗꯣꯛꯅꯕ ꯇꯧꯔꯒꯦ꯫" ꯖꯣꯅꯤꯁꯨ ꯃꯥꯒꯤ ꯕꯨꯠ ꯑꯉꯥꯡꯗꯨ ꯀꯧꯊꯣꯛꯑꯒ ꯂꯩꯔꯤꯕ ꯉꯥꯛꯏꯕꯁꯤꯡ ꯑꯗꯨꯗ ꯃꯇꯦꯡ ꯇꯧꯅꯕ ꯍꯥꯏꯕꯗꯒꯤ ꯃꯌꯥꯝꯗꯨꯒ ꯄꯥꯅꯕ ꯆꯪꯈ꯭ꯔꯦ꯫ ꯍꯦꯟꯔꯤꯁꯨ ꯃꯥꯒꯤ ꯅꯣꯏꯅꯣꯏꯗꯨ ꯃꯟꯇ꯭ꯔ ꯁꯣꯟꯗꯨꯅ ꯀꯧꯊꯣꯛꯏ꯫ ꯑꯗꯨꯒꯗꯤ ꯃꯈ꯭ꯋꯥꯡꯗꯨ ꯃꯦꯠꯂꯒ, "ꯇ꯭ꯔꯦꯡ! ꯑꯩ ꯂꯥꯛꯑꯦ ꯑꯣꯖꯥ, ꯀꯔꯤ ꯇꯥꯛꯄꯤꯒꯗꯕ?" "ꯅꯪ ꯍꯦꯔꯣꯏꯟ ꯀꯨꯝꯃꯨ ꯍꯥꯏꯕ ꯅꯠꯇꯦ, ꯆꯠꯂꯣ, ꯂꯩꯔꯤꯕ ꯃꯌꯥꯝꯁꯦ ꯄꯥꯅꯔꯣ꯫" "ꯑꯣ ꯃꯥꯏ ꯒꯣꯗ, ꯑꯁ ꯌꯥꯝꯃꯤꯍꯦ!" "ꯅꯪꯒꯤ ꯄ꯭ꯔꯤꯊꯤꯕꯤ ꯅꯤꯛꯄꯤꯗꯣ ꯍꯧꯔꯣ꯫" ꯅꯣꯏꯅꯣꯏ ꯑꯃꯗꯤ ꯕꯨꯠ ꯃꯆꯥ ꯁꯣꯏꯅꯥꯎ ꯑꯗꯨꯒ ꯑꯅꯤꯗꯨꯁꯨ ꯃꯥꯒꯤ ꯃꯥꯒꯤ ꯁꯛꯇꯤ ꯄꯨꯊꯣꯛꯅꯗꯨꯅ ꯊꯦꯡꯅꯅꯕ ꯍꯣꯠꯅꯔꯤ꯫ ꯑꯗꯨꯕꯨ ꯃꯨꯛꯇꯥꯒꯤꯅ ꯃꯁꯤꯡ ꯌꯥꯝꯕ ꯃꯔꯝꯅ ꯀꯔꯤꯁꯨ ꯀꯥꯟꯅꯕꯗꯤ ꯂꯩꯔꯛꯇ꯭ꯔꯦ꯫ ꯖꯣꯅꯤꯒ ꯍꯦꯟꯔꯤꯒꯁꯨ ꯃꯃꯤꯠ ꯃꯅꯥ ꯎꯏꯁꯤꯟꯗꯨꯅ ꯖꯤꯕꯁꯤꯡ ꯑꯗꯨꯒꯤ ꯊꯋꯥꯏ ꯂꯧꯔꯒ ꯏ ꯀꯠꯂꯤ꯫ ꯑꯗꯨꯒ ꯊꯋꯥꯏ ꯃꯤꯔꯦꯜ ꯁꯨꯝꯅꯕ ꯀꯧꯅꯕ ꯂꯥꯏꯔꯤꯛꯇꯨ ꯄꯨꯊꯣꯛꯇꯨꯅ ꯀꯧꯕ ꯍꯧꯔꯛꯏ꯫ ꯈꯪꯍꯧꯗꯦ, ꯃꯤꯀꯨꯞ ꯈꯔꯒꯤ ꯇꯨꯡꯗ ꯐꯤꯕꯝ ꯑꯃ ꯇꯧꯔꯛꯏ꯫ ꯑꯗꯨꯒꯗꯤ ꯍꯨꯏ, ꯍꯧꯗꯣꯡ, ꯎꯆꯦꯛ ꯋꯥꯌꯥ ꯀꯌꯥꯒꯤ ꯐꯠꯇ꯭ꯔꯕ ꯊꯋꯥꯏ ꯀꯌꯥ ꯆꯣꯡꯊꯣꯔꯛꯏ꯫ ꯃꯐꯝꯗꯨꯗ ꯍꯨꯏ ꯍꯧꯗꯣꯡ ꯀꯞꯄꯒꯤ ꯃꯈꯣꯜꯅ ꯅꯤꯜꯂꯔꯦ꯫ ꯍꯦꯟꯔꯤ ꯉꯛꯅ, ꯐꯠꯇꯕ ꯚꯨꯠꯀꯤ ꯊꯋꯥꯏ ꯀꯧꯔꯒ ꯍꯨꯏ ꯍꯧꯗꯣꯡꯒꯤ ꯊꯋꯥꯏ ꯑꯣꯏꯅ ꯂꯥꯛꯏꯁꯤꯗꯤ ꯀꯩ ꯀꯥꯟꯅꯗꯣꯏꯕ?" ꯖꯣꯅꯤꯅ, "ꯑꯁ, ꯕꯦꯔꯥꯅꯤꯍꯦ!" ꯍꯦꯟꯔꯤꯅ, "ꯍꯨꯔꯥꯟꯕ, ꯅꯪꯅ ꯍꯦꯛ ꯄꯨꯊꯣꯔꯛꯄ ꯀꯣꯛꯁꯦ ꯅꯥꯇꯩ ꯑꯃ ꯁꯨꯡꯆꯥ ꯍꯦꯛ ꯆꯥꯗꯦꯗꯀꯣ꯫" ꯂꯥꯛꯂꯤꯕ ꯍꯨꯏ ꯍꯧꯗꯣꯡ ꯊꯋꯥꯏꯁꯤꯡ ꯑꯗꯨꯁꯨ ꯃꯌꯥꯝꯗꯨꯒ ꯅꯣꯞꯇꯦ, ꯍꯦꯛꯇ ꯍꯣꯠꯅꯔꯛꯏ꯫ ꯃꯈꯣꯏ ꯃꯌꯥꯝ ꯆꯪꯗꯨꯅ ꯌꯥꯝ ꯀꯟꯅ ꯊꯦꯡꯅꯅꯕ ꯍꯣꯠꯅꯔꯛꯄꯅ ꯄꯥꯛꯅ ꯍꯦꯟꯖꯤꯟꯕ ꯉꯝꯗ꯭ꯔꯦ꯫ ꯃꯨꯛꯇꯥꯁꯨ ꯃꯥꯒꯤ ꯈꯣꯡꯃꯤ ꯈꯔ ꯄꯨꯔꯒ ꯂꯥꯛꯂꯤ ꯃꯐꯝꯗꯨꯗ꯫ ꯍꯦꯟꯔꯤ ꯃꯨꯛꯇꯥ ꯎꯕꯗ, "ꯖꯣꯅꯤ, ꯈꯨꯠꯂꯥꯏ ꯄꯥꯏꯌꯨ, ꯉꯁꯤꯗꯤ ꯕꯦꯔꯥ ꯀꯥꯗꯧ ꯃꯥꯜꯂꯦ, ꯉꯔꯥꯡꯒꯤ ꯑꯗꯨꯝꯕꯗꯤ ꯇꯧꯔꯔꯣꯏ꯫" ꯖꯣꯅꯤꯅ, "ꯚꯨꯠꯀ ꯈꯨꯠꯂꯥꯏꯒ ꯇꯧꯔꯒ ꯐꯨꯗꯠꯅꯗꯣꯏꯔꯣ? ꯍꯩ ꯒꯙꯥ, ꯁꯣꯝꯗ ꯂꯥꯛꯏꯕ ꯃꯌꯥꯝꯁꯤ ꯅꯪ ꯎꯗ꯭ꯔꯕꯣ? ꯚꯨꯠꯅ ꯚꯨꯠꯀꯤ ꯊꯣꯛꯄ ꯑꯣꯏꯈ꯭ꯔꯁꯨ, ꯚꯨꯠꯇꯩ ꯃꯤꯅ ꯍꯦꯟꯅ ꯁꯥꯊꯤ ꯍꯥꯏꯕꯁꯤ ꯅꯪ ꯈꯪꯗꯕ꯭ꯔꯥ?" ꯃꯥꯒꯤ ꯃꯥꯒꯤ ꯃꯈꯨꯠꯇ ꯈꯨꯠꯂꯥꯏ ꯄꯥꯏꯅꯔꯤ, ꯑꯗꯨꯒ ꯀꯣꯏꯆꯦꯟ ꯆꯦꯟꯗꯨꯅ ꯇꯥꯏꯔꯦꯟ ꯇꯧꯔꯒ ꯏꯁꯤꯡ ꯈꯤꯛ ꯈꯤꯛꯇꯨꯅ ꯌꯥꯝ ꯀꯟꯅ ꯍꯣꯠꯅꯕꯅꯤ꯫ ꯑꯗꯨꯕꯨ ꯃꯨꯛꯇꯥꯈꯣꯏꯒꯤ ꯃꯟꯇ꯭ꯔ ꯁꯛꯇꯤꯅ ꯀꯟꯕ ꯍꯦꯟꯕꯅ ꯃꯈꯣꯏꯅ ꯇꯧꯗꯧꯔꯤꯕ ꯑꯁꯤ ꯀꯔꯤ ꯀꯥꯟꯅꯒꯗꯧꯔꯤ ꯍꯥꯏꯕ ꯑꯁꯤꯁꯨ ꯈꯪꯗꯦ꯫ ꯃꯨꯛꯇꯥꯁꯨ ꯃꯥꯒꯤ ꯐꯠꯇ꯭ꯔꯕ ꯊꯋꯥꯏꯁꯤꯡꯗꯨꯗ ꯄꯥꯡꯒꯜ ꯁꯛꯇꯤ ꯍꯥꯞꯀꯠꯇꯨꯅ ꯆꯀ꯭ꯔꯕ꯭ꯌꯨꯍ ꯑꯗꯨ ꯅꯝꯈꯥꯏꯔꯒ ꯆꯪꯍꯟꯅꯕ ꯇꯧꯔꯛꯏ꯫ ꯇꯧꯔꯤꯕ ꯃꯌꯥꯝ ꯑꯁꯤ ꯊꯦꯝꯕꯤꯒ ꯁꯥꯟꯇꯤꯒꯁꯨ ꯊꯣꯡꯅꯥꯎꯗꯒꯤ ꯌꯦꯡꯗꯨꯅ ꯂꯩꯔꯤ꯫ ꯀꯤꯕꯅꯁꯨ ꯂꯣꯏꯔꯕꯅꯤ꯫ ꯁꯥꯟꯇꯤꯅ, "ꯏꯕꯦꯝꯃ, ꯊꯣꯡꯅꯥꯎꯗꯨ ꯊꯤꯡꯖꯤꯜꯂꯣ ꯑꯃꯨꯛꯇ, ꯐꯠꯇ ꯅꯨꯡꯗ ꯊꯣꯛꯑꯗꯤ꯫" ꯍꯦꯟꯔꯤꯛꯈꯣꯏꯅ ꯐꯅ ꯀꯟꯅ ꯍꯣꯠꯅꯔꯕꯁꯨ ꯎꯄꯥꯏ ꯂꯩꯇ꯭ꯔꯦ꯫ ꯅꯝꯈꯥꯏꯗꯨꯅ ꯃꯔꯤ ꯃꯔꯤ ꯆꯪꯕ ꯍꯧꯔꯛꯏ꯫ ꯃꯈꯣꯏꯁꯨ ꯃꯁꯥ ꯉꯥꯛꯊꯣꯛꯅꯕ ꯂꯥꯏꯔꯣꯟ ꯀꯌꯥ ꯁꯣꯟꯗꯨꯅ ꯌꯥꯝ ꯀꯟꯅ ꯍꯣꯠꯅꯩ, ꯑꯗꯨꯕꯨ ꯎꯄꯥꯏ ꯂꯩꯇꯦ꯫ ꯃꯨꯛꯇꯥꯒꯤ ꯃꯤꯁꯤꯡꯗꯨꯒ ꯈꯨꯠ ꯊꯣꯛꯅꯔꯛꯏ꯫ ꯇꯣꯝꯕꯤꯅ ꯃꯨꯛꯇꯥꯕꯨ ꯐꯨꯅꯕ ꯇꯧꯔꯛꯄꯗ ꯃꯈꯣꯏ ꯑꯃꯅ ꯆꯪꯗꯨꯅ ꯇꯣꯝꯕꯤꯕꯨ ꯐꯨꯗꯨꯅ ꯒ꯭ꯌꯥꯟ ꯇꯥꯗꯅ ꯇꯥꯔꯒ ꯂꯩꯔꯤ꯫ ꯐꯠꯇ꯭ꯔꯕ ꯊꯋꯥꯏꯁꯤꯡꯗꯨꯅ ꯃꯅꯨꯡꯗꯨꯗ ꯃꯅꯤꯡ ꯇꯝꯅ ꯀꯣꯏꯆꯦꯟ ꯆꯦꯜꯂꯒ ꯃꯤ ꯆꯥꯅꯤꯡꯕꯒꯤ ꯃꯑꯣꯡꯗ ꯇꯧꯔꯒ ꯊꯤꯔꯤ꯫ ꯌꯨꯝꯗꯨꯗꯁꯨ ꯆꯪꯅꯕ ꯇꯧꯔꯛꯄꯅꯤ, ꯑꯗꯨꯕꯨ ꯍꯦꯟꯔꯤꯅ ꯀꯣꯏꯁꯤꯜꯂꯒ ꯊꯝꯈꯤꯕ ꯑꯗꯨꯅ ꯆꯪꯕ ꯉꯝꯗ꯭ꯔꯦ꯫ ꯍꯦꯟꯔꯤ ꯈꯣꯏꯗꯗꯤ ꯊꯋꯥꯏꯁꯤꯡꯗꯨꯅ ꯀꯔꯤꯁꯨ ꯇꯧꯕ ꯉꯝꯗꯦ꯫ ꯃꯔꯝ ꯑꯁꯤꯅ ꯂꯥꯛꯏꯕ ꯅꯨꯄꯥꯁꯤꯡꯗꯨꯅ ꯐꯨꯔꯛꯏ꯫ ꯖꯣꯅꯤꯁꯨ ꯆꯩꯅꯥ ꯀꯌꯥ ꯐꯪꯂꯕꯁꯨ ꯃꯥ ꯆꯦꯟꯕ ꯍꯟꯕ ꯇꯧꯗꯦ, ꯑꯗꯨꯃꯛ ꯈꯨꯠ ꯊꯥꯔꯤ꯫ ꯖꯦꯝꯁꯅ ꯄꯨꯖꯥ ꯇꯧꯔꯤꯕ ꯑꯗꯨꯒꯤ ꯃꯅꯥꯛꯇ ꯃꯨꯛꯇꯥꯗꯨ ꯈꯣꯡꯒ꯭ꯔꯥꯏ ꯅꯤꯛꯇꯨꯅ ꯐꯝꯃꯒ ꯌꯥꯝ ꯎꯁꯤꯠꯇꯅ, "ꯅꯪꯕꯨ ꯄꯨꯖꯥ ꯇꯧꯕꯗꯨ ꯅꯕꯨꯛꯅꯤꯡ ꯆꯪꯂꯤꯕꯅꯤꯅꯦ?" ꯖꯦꯝꯁ ꯍꯟꯅ ꯌꯦꯡꯗꯦ, ꯑꯗꯨꯃꯛ ꯃꯈꯥ ꯆꯠꯊꯔꯤ꯫ "ꯅꯪ ꯑꯁꯤ ꯀꯅꯥꯅꯣ? ꯑꯗꯨꯒ ꯀꯗꯥꯏꯗꯒꯤ ꯂꯥꯛꯄꯅꯣ? ꯃꯐꯝ ꯑꯁꯤꯗ ꯅꯪ ꯂꯥꯛꯄꯗꯒꯤ ꯍꯣꯡꯂꯛꯏꯕ ꯃꯌꯥꯝ ꯑꯁꯤꯅ ꯀꯔꯤꯅꯣ? ꯍꯧꯖꯤꯛꯇꯤ ꯃꯌꯥꯝ ꯑꯁꯤꯒꯤ ꯃꯃꯥꯡꯗ ꯅꯪꯒꯤ ꯊꯋꯥꯏꯗꯨ ꯍꯥꯟꯅ ꯂꯧꯗ꯭ꯔꯕꯗꯤ ꯀꯔꯤꯁꯨ ꯀꯥꯟꯅꯕ ꯑꯃꯠꯇ ꯐꯪꯉꯣꯏ꯫ ꯃꯁꯤ ꯑꯩꯒꯤ ꯑꯆꯝꯕ ꯈꯣꯡꯊꯥꯡꯅꯤ꯫" ꯖꯦꯝꯁ ꯅꯣꯛꯂꯒ ꯇꯞꯅ ꯄꯥꯎꯈꯨꯝ ꯄꯤꯔꯛꯏ, "ꯑꯩꯁꯦ ꯅꯪꯒ ꯆꯞ ꯃꯥꯟꯅꯩ꯫ ꯃꯤꯑꯣꯏꯕꯅꯤ꯫ ꯃꯤꯑꯣꯏꯕ ꯃꯤ ꯑꯣꯏꯅꯁꯨ ꯍꯤꯡꯍꯟꯗ꯭ꯔꯕ꯫ ꯑꯗꯨꯕꯨ ꯑꯩ ꯍꯧꯖꯤꯛꯇꯤ ꯃꯤꯑꯣꯏꯕ ꯑꯃ ꯑꯣꯏꯅ ꯍꯤꯡꯂꯤ꯫" ꯋꯥꯍꯩꯗꯨ ꯇꯥꯕꯗ ꯃꯨꯛꯇꯥꯗꯨ ꯐꯨꯛ ꯍꯧꯒꯠꯂꯛꯏ, ꯑꯗꯨꯒ ꯌꯥꯝ ꯉꯛꯅ ꯌꯦꯡꯂꯛꯏ꯫ ꯃꯉꯣꯟꯗ ꯀꯔꯤꯅꯣ ꯈꯪꯗꯕ ꯋꯥꯍꯪ ꯀꯌꯥꯅ ꯇꯠꯇꯅ ꯍꯪꯂꯤ꯫ ꯖꯦꯝꯁꯀ ꯃꯨꯛꯇꯥꯒꯗꯨ ꯌꯥꯝ ꯃꯨꯟꯅ ꯌꯦꯡꯅꯩ꯫ ꯋꯥꯍꯩ ꯑꯃꯠꯇꯗꯤ ꯉꯥꯡꯅꯗꯅ꯫ ꯇꯥꯂꯛꯇꯨꯗ ꯃꯨꯛꯇꯥꯒꯤ ꯃꯤꯁꯤꯡꯗꯨꯅ ꯃꯁꯤꯡ ꯌꯥꯝꯕꯅ ꯃꯔꯝ ꯑꯣꯏꯔꯒ ꯍꯦꯟꯔꯤꯛ ꯈꯣꯏꯕꯨ ꯂꯣꯏꯅ ꯐꯨꯗꯨꯅ ꯊꯝꯂꯝꯃꯤ꯫ ꯇꯣꯝꯕꯤꯁꯨ ꯒ꯭ꯌꯥꯟ ꯇꯥꯗꯅ ꯇꯥꯔꯒ ꯂꯩꯔꯤ꯫ ꯇꯧꯅꯔꯤꯕ ꯃꯌꯥꯝꯁꯤ ꯏꯃꯨꯡꯗ ꯂꯩꯔꯤꯕ ꯊꯦꯝꯕꯤ ꯈꯣꯏꯅꯗꯤ ꯑꯃꯠꯇ ꯈꯪꯕ ꯅꯠꯇꯦ꯫ ꯃꯈꯣꯜꯗꯅꯤ ꯇꯥꯔꯤꯕ꯫ ꯃꯈꯣꯏꯁꯨ ꯁꯨꯝ ꯁꯨꯝ ꯆꯤꯡꯅꯕ ꯍꯦꯜꯂꯛꯄꯗꯒꯤ ꯊꯦꯝꯕꯤꯅ ꯊꯣꯡꯅꯥꯎꯗꯨ ꯇꯞꯅ ꯍꯥꯡꯗꯣꯔꯛꯏ꯫ ꯑꯗꯨꯒꯗꯤ ꯑꯣꯏꯔꯝꯃꯤꯕ ꯃꯌꯥꯝꯗꯨ ꯎꯕꯗ ꯄꯥꯈꯠꯄꯅ ꯂꯣꯏꯔꯦ꯫ ꯍꯦꯟꯔꯤ ꯃꯌꯥꯝꯅ ꯀꯥꯎꯁꯤꯟꯕꯒ ꯊꯣꯝꯗꯠꯄꯒ ꯇꯧꯔꯤꯕꯗꯨ ꯎꯕꯗ, "ꯇꯥ ꯍꯦꯟꯔꯤ!" ꯈꯣꯟꯖꯦꯜꯗꯨ ꯇꯥꯕꯗ ꯐꯠꯇ꯭ꯔꯕ ꯊꯋꯥꯏꯁꯤꯡꯗꯨꯅ ꯃꯥꯕꯨ ꯆꯥꯗꯣꯏꯒꯤ ꯌꯦꯡꯂꯛꯏ, ꯉꯔꯪ ꯉꯔꯪ ꯉꯪꯗꯨꯅ꯫ ꯆꯪꯁꯤꯟꯕ ꯌꯥꯗꯕ ꯑꯁꯤ ꯈꯛꯇ ꯃꯉꯥꯏꯔꯦ꯫ ꯍꯦꯟꯔꯤꯁꯨ ꯊꯦꯝꯕꯤꯕꯨ ꯎꯕꯗꯒꯤ ꯌꯥꯝ ꯄꯥꯈꯠꯅ ꯆꯩꯅꯥ ꯃꯌꯥꯝꯗꯨꯒꯤ ꯃꯔꯛꯇꯨꯗ ꯂꯥꯎꯅꯕ ꯀꯟꯅ ꯍꯣꯠꯅꯩ꯫ "ꯅꯠꯇꯦ, ꯅꯠꯇꯦ, ꯅꯪ ꯊꯣꯛꯂꯛꯀꯅꯨ ꯊꯦꯝꯕꯤ꯫ ꯑꯩꯅ ꯀꯧꯕꯁꯦ ꯅꯪ ꯇꯥꯕ꯭ꯔꯥ? ꯅꯪ ꯊꯣꯛꯂꯛꯀꯅꯨ꯫ ꯑꯣꯏꯅꯤꯡꯕ ꯃꯑꯣꯡꯗ ꯑꯣꯏꯁꯅꯨ꯫ ꯅꯪ ꯊꯣꯛꯂꯛꯄ ꯌꯥꯗꯤꯌꯦ꯫" ꯊꯦꯝꯕꯤꯗꯤ ꯄꯥꯈꯠꯄꯒ ꯀꯩꯒ ꯑꯃꯠꯇ ꯇꯥꯗ꯭ꯔꯦ꯫ ꯄ꯭ꯔꯞ ꯄ꯭ꯔꯞ ꯆꯦꯟꯊꯣꯛꯇꯨꯅ ꯊꯣꯡꯗꯨ ꯍꯥꯡꯅꯕ ꯇꯧꯏ꯫ ꯑꯗꯨꯕꯨ ꯃꯄꯥꯜꯗ ꯊꯣꯡ ꯂꯣꯟꯗꯨꯅ ꯂꯩꯔꯝꯃꯤ꯫ ꯑꯗꯨ ꯎꯕꯗ ꯑꯃꯨꯛꯁꯨ ꯊꯤꯜꯂꯤ꯫ ꯁꯥꯟꯇꯤꯁꯨ ꯈꯥꯝꯅꯕ ꯌꯥꯝ ꯀꯟꯅ ꯍꯣꯠꯅꯕꯅꯤ, ꯑꯗꯨꯕꯨ ꯊꯦꯝꯕꯤꯕꯨ ꯈꯥꯝꯕ ꯊꯤꯡꯕ ꯉꯝꯗ꯭ꯔꯦ꯫ ꯊꯦꯝꯕꯤ ꯃꯅꯤꯡꯂꯣꯝꯗ ꯆꯠꯂꯤ, ꯑꯗꯨꯒ ꯃꯅꯤꯡ ꯊꯣꯡꯗꯨ ꯍꯥꯡꯗꯣꯛꯇꯨꯅ ꯆꯦꯟꯊꯣꯔꯛꯏ ꯃꯃꯥꯡꯂꯣꯝꯗ꯫ "ꯇꯥ ꯍꯦꯟꯔꯤ!" ꯍꯦꯟꯔꯤ ꯄꯥꯈꯠꯅ, "ꯊꯣꯛꯂꯛꯀꯅꯨ! ꯅꯪ ꯊꯣꯛꯂꯛꯀꯅꯨ!" ꯊꯦꯝꯕꯤ ꯀꯔꯤꯁꯨ ꯇꯥꯗꯦ꯫ ꯀꯣꯏꯁꯤꯟꯗꯨꯅ ꯂꯩꯔꯤꯕ ꯑꯀꯣꯏꯕ ꯑꯗꯨꯗꯒꯤ ꯃꯥ ꯃꯈꯣꯡꯗꯨ ꯍꯦꯛ ꯊꯥꯡꯗꯣꯛꯇꯨꯅ ꯊꯣꯛꯂꯛꯄꯒ ꯈꯪꯍꯧꯗꯅ ꯁꯥꯎꯝ ꯑꯃꯒ ꯂꯣꯏꯅꯅ ꯃꯥꯒꯤ ꯃꯁꯥꯗ ꯐꯠꯇ꯭ꯔꯕ ꯚꯨꯠ ꯄ꯭ꯔꯦꯠ ꯃꯌꯥꯝꯗꯨ ꯌꯣꯝꯁꯤꯟꯈꯤ꯫ ꯊꯦꯝꯕꯤ ꯃꯤꯀꯨꯞ ꯑꯗꯨꯗ ꯃꯁꯥꯗꯨ ꯒ꯭ꯌꯥꯟ ꯇꯥꯈꯤꯗ꯭ꯔꯦ꯫ ꯍꯦꯟꯔꯤ ꯀꯟꯅ ꯂꯥꯎꯔꯛꯏ, "ꯊꯦꯝꯕꯤ!" ꯃꯌꯥꯝꯗꯨꯁꯨ ꯉꯛꯅ ꯊꯦꯝꯕꯤꯗ ꯌꯦꯡꯅꯔꯤꯉꯩ, ꯍꯦꯟꯔꯤ ꯌꯥꯝ ꯁꯥꯎꯅ ꯂꯩꯔꯤꯕ ꯃꯤ ꯃꯌꯥꯝ ꯑꯗꯨ ꯃꯊꯪ ꯃꯊꯪ ꯐꯨꯕ ꯍꯧꯔꯛꯏ꯫ ꯃꯈꯨꯠꯇ ꯄꯥꯏꯔꯤꯕ ꯆꯩꯗꯨꯅ ꯉꯁꯥꯏꯗꯒꯤ ꯃꯪꯗꯨꯅ ꯂꯩꯔꯤꯕ ꯃꯨꯛꯇꯥꯗ ꯑꯃꯨꯛ ꯑꯣꯟꯁꯤꯜꯂꯒ ꯆꯩꯅ ꯀꯟꯊꯔꯛꯏ꯫ ꯃꯥꯒꯤ ꯃꯤꯁꯤꯡꯗꯨꯗꯤ ꯃꯊ꯭ꯋꯥꯏ ꯍꯤꯡꯅꯕ ꯆꯦꯟꯈ꯭ꯔꯦ꯫ ꯖꯣꯅꯤꯗꯨ ꯃꯥꯒꯤ ꯑꯉꯝꯕ ꯁꯛꯇꯤ ꯄꯨꯊꯣꯛꯇꯨꯅ ꯃꯣꯔꯣꯛ ꯃꯩ ꯊꯥꯔ ꯊꯥꯔꯒ ꯚꯨꯠ ꯄ꯭ꯔꯦꯠ ꯃꯌꯥꯝꯁꯤꯡꯗꯨ ꯂꯣꯏꯅ ꯇꯥꯟꯕ ꯍꯧꯔꯛꯏ꯫ ꯍꯦꯟꯔꯤꯒꯤ ꯄꯦꯟꯗꯕ, ꯅꯨꯡꯉꯥꯏꯇꯕ, ꯁꯥꯎꯅꯤꯡꯕ ꯑꯗꯨ ꯃꯨꯛꯇꯥꯕꯨ ꯍꯦꯟꯅ ꯍꯦꯟꯅ ꯐꯨꯗꯦꯛꯂꯤ꯫ ꯖꯦꯝꯁꯅ ꯈꯥꯝꯗꯣꯛꯅꯕ ꯀꯟꯅ ꯇꯧꯏ꯫ ꯍꯦꯟꯔꯤ ꯁꯥꯎꯅ ꯆꯥꯛꯅ ꯃꯇꯝ ꯀꯨꯏꯅꯗꯒꯤ ꯃꯥꯒꯤ ꯄꯦꯟꯗꯕ ꯃꯌꯥꯝꯗꯨ ꯊꯥꯗꯔꯛꯄꯅꯤ꯫ ꯇꯣꯝꯕꯤ ꯈꯣꯏꯁꯨ ꯒ꯭ꯌꯥꯟ ꯇꯥꯔꯗꯨꯅ ꯃꯌꯥꯝ ꯆꯪꯂꯒ ꯍꯦꯟꯔꯤꯕꯨ ꯈꯥꯝꯃꯤ꯫ "ꯌꯥꯔꯦ, ꯇꯣꯛꯑꯣꯅꯦ ꯏꯕꯨꯡꯉꯣ, ꯁꯤꯕ ꯇꯥꯔꯦꯅꯦꯍꯦ꯫" ꯍꯦꯟꯔꯤ ꯀꯞꯅ ꯀꯞꯅ, "ꯄꯨꯝꯅꯃꯛ ꯑꯁꯤꯒꯤ ꯍꯧꯔꯛꯐꯝꯗꯤ ꯃꯥꯅꯅꯦ, ꯃꯥꯅ꯫ ꯃꯥ ꯂꯩꯔꯝꯕꯒꯤ ꯉꯁꯤ ꯑꯁꯤ ꯌꯧꯅ ꯋꯥꯕꯅꯦ, ꯑꯁꯤ ꯌꯧꯅ ꯄꯨꯝꯅꯃꯛ ꯃꯥꯡ ꯇꯥꯛꯄꯅꯦ꯫" ꯖꯦꯝꯁꯅ, "ꯃꯥ ꯁꯤꯕ ꯌꯥꯗꯦ ꯅꯤꯄꯥ꯫ ꯃꯥꯅ ꯀꯔꯤꯒꯨꯝꯕ ꯁꯤꯕ ꯅꯥꯕ ꯌꯥꯎꯔꯕꯗꯤ ꯍꯦꯟꯅ ꯈꯨꯗꯣꯡ ꯊꯤꯒꯅꯤ ꯑꯩꯈꯣꯏꯗ꯫" ꯃꯨꯛꯇꯥ ꯃꯁꯥꯗꯨ ꯆꯩꯅꯥꯒ ꯀꯩꯒ ꯏ ꯉꯥꯛꯇ ꯉꯥꯏꯔꯦ꯫ ꯑꯁꯤꯃꯛꯅꯁꯨ ꯅꯣꯛꯅ ꯅꯣꯛꯅ ꯑꯗꯨꯃꯛ ꯍꯥꯏꯔꯛꯏ, "ꯄꯨꯝꯅꯃꯛ ꯑꯁꯤꯒꯤ ꯍꯧꯔꯛꯐꯝ ꯑꯣꯏꯔꯤꯕ ꯑꯗꯨꯗꯤ ꯉꯁꯤ ꯐꯥꯎ ꯅꯈꯣꯏꯅ ꯀꯔꯤꯁꯨ ꯃꯥꯏꯊꯤꯕ ꯄꯤꯕ ꯉꯝꯗ꯭ꯔꯦ꯫ ꯀꯅꯥ ꯑꯃꯠꯇꯅ ꯈꯪꯗ꯭ꯔꯤ, ꯎꯗ꯭ꯔꯤ꯫ ꯑꯩꯕꯨ ꯍꯥꯠꯂꯣ꯫" ꯍꯦꯟꯔꯤꯅ, "ꯍꯩ, ꯋꯥ ꯉꯥꯡꯂꯛꯀꯅꯨ꯫ ꯅꯔꯩꯗꯨ ꯀꯛꯀꯅꯤ ꯌꯦꯡꯉꯣ꯫ ꯃꯍꯥꯛ ꯑꯁꯦ ꯅꯪꯕꯨ ꯄꯥꯝꯖꯅ ꯂꯩꯈꯤꯗꯕ ꯑꯣꯏꯔꯕꯁꯨ ꯅꯪꯒꯤ ꯅꯨꯄꯤ ꯑꯣꯏꯔꯕꯅꯤ꯫ ꯑꯗꯨꯒ ꯑꯁꯨꯛ ꯃꯤꯅꯨꯡꯁꯤ ꯂꯩꯇꯕ ꯃꯁꯤꯕꯨ ꯃꯤ ꯑꯃꯒꯤ ꯂꯝꯆꯠꯂꯥ ꯅꯪꯅ ꯇꯧꯔꯤꯕꯁꯦ?" ꯃꯨꯛꯇꯥ ꯄꯤꯔꯣꯏꯅꯕ ꯃꯤꯠꯌꯦꯡꯒ ꯂꯣꯏꯅꯅ ꯁꯥꯟꯇꯤꯅ ꯊꯦꯝꯕꯤꯕꯨ ꯀꯣꯟꯈꯠꯇꯨꯅ ꯂꯩꯔꯤꯕ ꯑꯗꯨꯗ ꯌꯦꯡꯂꯛꯏ꯫ ꯃꯆꯤꯟꯗꯨ ꯊꯛ ꯊꯛ ꯅꯤꯛꯏ꯫ ꯍꯥꯏꯅꯤꯡꯕ ꯉꯥꯡꯅꯤꯡꯕ ꯀꯌꯥ ꯑꯃꯁꯨ ꯂꯩꯔꯤ꯫ ꯑꯗꯨꯕꯨ ꯃꯥ ꯐꯣꯡꯕꯗꯤ ꯉꯝꯗ꯭ꯔꯦ꯫ "ꯚꯨꯠ, ꯚꯨꯠ ꯃꯆꯥ, ꯚꯨꯠꯀꯤ ꯃꯆꯥ ꯉꯥꯛꯇ ꯉꯥꯏꯔꯕꯅꯤ ꯄꯨꯝꯅꯃꯛ꯫ ꯑꯩꯕꯨꯁꯨ ꯍꯥꯟꯅ ꯍꯥꯠꯂꯣ ꯅꯈꯣꯏꯅ꯫ ꯑꯩꯕꯨ ꯍꯥꯠꯇ꯭ꯔꯕꯗꯤ ꯍꯦꯟꯅ ꯈꯨꯗꯣꯡꯊꯤꯕ ꯍꯦꯜꯂꯛꯀꯅꯤ꯫" ꯖꯣꯅꯤꯗꯨ ꯊꯣꯡꯒꯥꯜ ꯐꯥꯎ ꯌꯧꯅ ꯃꯣꯔꯣꯛ ꯃꯩ ꯊꯥꯗꯨꯅ ꯚꯨꯠ ꯄ꯭ꯔꯦꯠ ꯃꯌꯥꯝ, ꯐꯠꯇ꯭ꯔꯕ ꯊꯋꯥꯏꯁꯤꯡꯗꯨ ꯇꯥꯜꯂꯨꯕꯅꯤ꯫ ꯆꯦꯜꯂꯛꯑꯒ, "ꯁꯤꯌꯥ, ꯀꯅꯥꯒꯤ ꯚꯨꯠ? ꯅꯩꯊꯦꯛꯀꯦ꯫ ꯀꯗꯥꯏ ꯂꯩ ꯚꯨꯠ ꯃꯄꯥꯗꯣ?" ꯆꯦꯟꯁꯤꯜꯂꯛꯑꯒ ꯃꯨꯛꯇꯥꯕꯨ ꯀꯥꯎꯊꯣꯛꯀꯦ ꯇꯧꯏ꯫ ꯑꯗꯨꯕꯨ ꯖꯦꯝꯁ ꯈꯣꯏꯅ ꯐꯥꯅꯕ ꯇꯧꯔꯤ꯫ "ꯈꯔ ꯌꯥꯝ ꯇꯣꯠꯍꯧꯒꯦ ꯃꯁꯤ ꯍꯥꯟꯅ꯫" ꯇꯣꯝꯕꯤ ꯇꯞꯅ, "ꯏꯕꯨꯡꯉꯣ, ꯄꯨꯝꯅꯃꯛ ꯑꯣꯏꯗꯨꯅꯁꯨ ꯑꯩꯈꯣꯏ ꯌꯨꯝꯁꯤꯗ ꯃꯤ ꯍꯥꯠꯄ, ꯃꯤ ꯁꯤꯕ ꯍꯥꯏꯕꯗꯨꯗꯤ ꯑꯩ ꯄꯥꯝꯗꯦ꯫ ꯃꯍꯥꯛꯄꯨ ꯃꯌꯨꯝꯗ ꯊꯤꯟꯗꯣꯛꯄꯤꯈ꯭ꯔꯣ꯫" ꯃꯨꯛꯇꯥ ꯄꯥꯈꯠꯅ, "ꯅꯠꯇꯦ, ꯅꯠꯇꯦ, ꯑꯩꯕꯨ ꯌꯨꯝꯗ ꯊꯤꯟꯒꯅꯨ꯫ ꯑꯩꯕꯨ ꯑꯃꯨꯛꯇ ꯅꯈꯣꯏꯅ ꯍꯥꯠꯂꯣ꯫" ꯑꯁꯨꯝꯅ ꯂꯩꯔꯤꯉꯩ ꯇꯥꯟꯖꯥ ꯑꯗꯨꯃꯛꯇꯗꯅꯤ ꯃꯤꯑꯣꯏ ꯈꯔꯒ ꯂꯣꯏꯅꯅ ꯃꯨꯛꯇꯥꯒꯤ ꯃꯃꯥꯗꯨ ꯄꯥꯈꯠꯅ ꯆꯦꯜꯂꯛꯏ꯫ ꯃꯆꯥꯒꯤ ꯃꯇꯧ ꯑꯗꯨ ꯎꯕꯗ, "ꯏꯃꯥꯒꯤ ꯏꯕꯨꯡꯉꯣ, ꯀꯔꯤꯅꯣ ꯇꯧꯔꯤꯁꯦ? ꯏꯃꯥꯗꯤ ꯃꯥꯡꯖꯔꯦꯗꯅ!" ꯀꯞꯄꯒ ꯂꯥꯎꯕꯒ ꯌꯥꯝ ꯀꯟꯅ ꯇꯧꯔꯤ꯫ ꯑꯗꯨꯒ ꯂꯩꯔꯤꯕ ꯃꯤꯁꯤꯡꯗꯨꯗ ꯃꯃꯤꯠ ꯈꯥꯅ ꯑꯃꯃꯝꯇ ꯑꯣꯏꯅ ꯌꯦꯡꯂꯛꯏ꯫ ꯑꯗꯨꯒ ꯃꯌꯥꯗꯨ ꯆꯤꯛꯇꯨꯅ ꯒ꯭ꯌꯥꯟ ꯇꯥꯗꯅ ꯂꯩꯔꯤꯕ ꯊꯦꯝꯕꯤꯗ ꯌꯦꯡꯂꯒ, "ꯅꯪꯗ ꯁꯤꯔꯣ!" ꯁꯥꯟꯇꯤꯅ, "ꯍꯩ, ꯀꯔꯤꯅꯣ ꯅꯪꯅ ꯈꯜꯂꯤꯕꯁꯦ? ꯈꯨꯜꯁꯤꯕꯨ ꯄꯣꯠꯁꯦꯝ ꯂꯥꯏꯁꯦꯝ ꯇꯧꯗꯨꯅ ꯍꯥꯠꯄ ꯇꯨꯞꯄꯁꯤꯗ ꯄꯦꯟꯗ꯭ꯔꯗꯨꯅ ꯀꯔꯤꯁꯨ ꯈꯪꯖꯗ꯭ꯔꯤꯕ ꯏꯆꯥꯁꯤꯕꯨ ꯅꯪꯅ ꯐꯠꯇꯕ ꯊꯋꯥꯏ ꯃꯤ ꯍꯥꯞꯇꯨꯅ ꯀꯔꯤ ꯑꯃꯨꯛ ꯇꯧꯒꯗꯧꯔꯤ?" ꯃꯨꯛꯇꯥꯒꯤ ꯃꯃꯥꯗꯨ ꯋꯥꯍꯩ ꯑꯃꯠꯇ ꯍꯥꯏꯗꯦ꯫ ꯃꯌꯥꯗꯨ ꯀ꯭ꯔꯛ ꯀ꯭ꯔꯛ ꯆꯤꯛꯂꯒ ꯃꯨꯟꯅ ꯃꯨꯟꯅ ꯌꯦꯡꯕ ꯈꯛꯅꯤ꯫ ꯃꯨꯛꯇꯥꯕꯨ ꯄꯨꯅꯕ ꯇꯧꯔꯛꯄꯗ ꯃꯨꯛꯇꯥꯅ ꯖꯦꯝꯁꯀꯤ ꯃꯈꯨꯠꯇꯨ ꯆꯦꯠꯅ ꯄꯥꯏꯁꯤꯜꯂꯒ ꯃꯀꯣꯛ ꯍꯥꯏꯔꯛꯏ, ꯃꯥꯕꯨ ꯊꯥꯗꯣꯛꯀꯅꯨ ꯍꯥꯏꯕꯒꯤ ꯃꯑꯣꯡꯗ꯫ ꯑꯁꯨꯝꯅ ꯃꯨꯛꯇꯥꯕꯨꯁꯨ ꯃꯈꯣꯏꯅ ꯄꯨꯗꯨꯅ ꯆꯠꯈ꯭ꯔꯦ꯫ ꯊꯦꯝꯕꯤꯕꯨꯁꯨ ꯃꯈꯣꯏꯅ ꯀꯟꯅ ꯂꯥꯏꯀꯠꯅꯔꯤ, ꯑꯗꯨꯕꯨ ꯒ꯭ꯌꯥꯟ ꯑꯗꯨꯃꯛ ꯇꯥꯗ꯭ꯔꯦ꯫ ꯖꯦꯝꯁꯅ ꯃꯈꯨꯠꯇꯨ ꯄꯥꯏꯔꯒ ꯃꯤꯍꯨꯜ ꯌꯦꯡꯕꯗ, "ꯃꯤꯍꯨꯜꯁꯤꯗꯤ ꯁꯨꯝ ꯁꯨꯝ ꯇꯞꯊꯈ꯭ꯔꯦ꯫ ꯐꯤꯕꯝ ꯆꯥꯗꯧ ꯃꯥꯟꯗ꯭ꯔꯦ꯫ ꯀꯝꯗꯧꯅꯤ?" ꯁꯥꯟꯇꯤ ꯄꯥꯈꯠꯅ, "ꯑꯩꯈꯣꯏ ꯗꯣꯛꯇꯔꯗ ꯄꯨꯅꯕ ꯇꯧꯁꯤꯔꯥ?" ꯍꯦꯟꯔꯤꯅ, "ꯈꯨꯜ ꯑꯁꯤꯗ ꯗꯣꯛꯇꯔꯁꯨ ꯂꯩꯕ ꯅꯠꯇꯦ꯫ ꯍꯥꯟꯅ ꯂꯩꯔꯝꯕꯗꯨꯁꯨ ꯃꯨꯛꯇꯥꯈꯣꯏꯒꯤ ꯁꯥꯔꯩꯗ ꯈꯥꯡꯕ ꯉꯝꯗꯗꯅ ꯆꯠꯈ꯭ꯔꯦꯗꯅ꯫" ꯖꯦꯝꯁꯅ, "ꯃꯁꯤ ꯗꯣꯛꯇꯔꯒꯤ ꯂꯥꯏꯅꯥ ꯅꯠꯇꯦ꯫ ꯗꯣꯛꯇꯔꯅ ꯀꯩꯗꯧꯅꯨꯡꯗ ꯐꯍꯟꯕ ꯉꯝꯂꯣꯏ꯫ ꯃꯥꯒꯤ ꯄꯤꯕꯨꯛꯅꯨꯡꯗ ꯃꯤꯇꯝꯃꯤꯕ ꯅꯋꯥ ꯑꯁꯤ ꯐꯠꯇ꯭ꯔꯕ ꯊꯋꯥꯏ ꯑꯃꯅꯤ꯫ ꯃꯈꯣꯏꯅ ꯑꯁꯨꯝꯅ ꯇꯧꯔꯤꯕ ꯑꯁꯤꯒꯤ ꯃꯔꯝꯗꯤ ꯂꯥꯏꯔꯤꯛꯇ ꯃꯌꯦꯛ ꯂꯥꯅ ꯏꯗꯨꯅ ꯌꯥꯎꯔꯤꯕꯅꯤ꯫ ꯑꯩꯈꯣꯏꯅ ꯀꯔꯤꯒꯨꯝꯕ ꯐꯠꯇꯕꯗꯒꯤ ꯍꯦꯟꯗꯣꯛꯇꯨꯅ ꯑꯍꯦꯟꯕ ꯇꯧꯒꯦ ꯍꯥꯏꯔꯕꯗꯤ, ꯅꯥꯎꯄꯨꯔꯤꯕ ꯅꯨꯄꯤ ꯑꯃꯒꯤ ꯑꯉꯥꯡ ꯑꯗꯨꯒꯤ ꯊꯋꯥꯏ ꯂꯧꯊꯣꯛꯇꯨꯅ ꯐꯠꯇ꯭ꯔꯕ ꯍꯤꯡꯆꯥ ꯌꯥꯏꯇꯝꯕꯒꯤ ꯊꯋꯥꯏ ꯍꯥꯞꯄꯒ ꯃꯥꯅ ꯊꯥꯕꯨꯡ ꯃꯄꯨꯡ ꯐꯥꯔꯛꯑꯕ ꯃꯇꯝꯗ, ꯅꯨꯄꯤ ꯑꯃꯗꯤ ꯑꯉꯥꯡ ꯑꯁꯤꯒ ꯀꯣꯟꯅꯅ ꯐꯠꯇꯕ ꯂꯥꯏꯁꯤꯡꯒꯤ ꯃꯆꯥ ꯑꯣꯏꯗꯨꯅ ꯊꯥꯗꯣꯛꯇꯨꯅ ꯄꯤꯖꯕ ꯃꯇꯝꯗ ꯁꯥꯟꯅꯔꯤꯕ ꯂꯥꯏ ꯑꯗꯨꯒꯤ ꯊꯧꯕꯨ ꯑꯣꯏꯕ ꯃꯥꯗꯤ ꯀꯅꯥꯅꯁꯨ ꯇꯥꯏꯕꯪꯗ ꯅꯝꯕꯤꯅꯕ ꯃꯤ ꯑꯃꯠꯇ ꯂꯩꯇꯦ꯫ ꯃꯁꯤꯒꯤ ꯂꯥꯏꯔꯣꯟ ꯑꯁꯤ ꯑꯩꯒꯤ ꯑꯕꯣꯛꯇꯁꯨ ꯂꯩꯔꯤꯕꯅꯤ꯫ ꯑꯗꯨꯕꯨ ꯑꯩꯒꯤ ꯑꯕꯣꯛꯇꯤ ꯑꯁꯨꯃꯥꯏꯅ ꯐꯠꯇꯕꯗꯤ ꯅꯠꯇꯦ꯫ ꯃꯥꯅ ꯑꯁꯤꯒꯤ ꯃꯍꯩ ꯂꯥꯏꯔꯣꯟꯁꯤꯡꯁꯤ ꯈꯪꯉꯁꯨ ꯂꯩꯔꯁꯨ ꯅꯣꯡꯃꯇ ꯁꯤꯖꯤꯟꯅꯈꯤꯗꯦ꯫" ꯍꯥꯏꯔꯛꯏꯕ ꯖꯦꯝꯁꯀꯤ ꯋꯥꯍꯩꯁꯤꯡꯗꯨ ꯇꯥꯕꯗ ꯃꯌꯥꯝꯗꯨ ꯀꯤꯕꯅ ꯂꯣꯏꯔꯦ꯫ ꯃꯄꯨꯟꯁꯤꯒꯤ ꯑꯃꯨꯛꯇ ꯇꯥꯗ꯭ꯔꯤꯕ, ꯊꯦꯡꯅꯗ꯭ꯔꯤꯕ ꯉꯥꯛꯇꯅꯤ ꯍꯧꯖꯤꯛ ꯑꯣꯏꯔꯤꯕ ꯑꯁꯤ꯫ ꯍꯦꯟꯔꯤꯈꯣꯏꯁꯨ ꯃꯈꯣꯏꯅ ꯄꯨꯔꯛꯏꯕ ꯂꯥꯏꯔꯤꯛꯁꯤꯡꯗꯨꯗꯒꯤ ꯊꯤꯔꯤ꯫ ꯃꯁꯤꯒꯤ ꯇꯥꯡꯀꯛ ꯑꯁꯤ ꯀꯗꯥꯏꯗ ꯌꯥꯎꯔꯤꯕꯅꯣ ꯍꯥꯏꯅ ꯊꯤꯕꯗ ꯎꯆꯤꯟ ꯅꯥꯆꯤꯟꯅ ꯐꯪꯂꯦ꯫ ꯁꯤꯗ ꯂꯩꯔꯦꯅꯦ꯫ ꯑꯩ ꯑꯃꯨꯛꯇ ꯄꯥꯊꯣꯛꯀꯦꯀꯣ꯫" ꯃꯈꯣꯏꯅ ꯌꯦꯡꯉꯨꯕ ꯃꯇꯝꯗꯗꯤ ꯐꯠꯇ꯭ꯔꯕ ꯂꯥꯏꯁꯤꯡ ꯑꯗꯨꯅ ꯃꯥꯕꯨ ꯎꯕ ꯌꯥꯔꯣꯏ, ꯎꯕꯗ ꯍꯥꯠꯅꯕ ꯆꯥꯅꯕ ꯈꯛꯇꯃꯛ ꯍꯣꯠꯅꯔꯛꯀꯅꯤ꯫ ꯃꯈꯣꯏꯅ ꯈꯪꯗꯕꯒꯤ ꯊꯣꯛꯂꯛꯄ ꯑꯗꯨꯗ ꯊꯋꯥꯏꯁꯤꯡ ꯑꯗꯨꯅ ꯊꯦꯝꯕꯤꯁꯨ ꯍꯥꯠꯅꯕ ꯆꯥꯅꯕ ꯍꯣꯠꯅꯕ ꯃꯔꯝ ꯑꯁꯤꯅ ꯃꯥ ꯍꯧꯖꯤꯛ ꯑꯁꯤꯕꯒ ꯄꯥꯡꯀꯛ ꯑꯣꯏꯗꯨꯅ ꯂꯩꯔꯦ꯫ ꯍꯤꯡꯕꯁꯨ ꯍꯤꯡꯉꯣꯏ, ꯁꯤꯕꯁꯨ ꯃꯥꯒꯤ ꯊꯥꯕꯨꯡ ꯁꯨꯗ꯭ꯔꯤꯐꯥꯎ ꯁꯤꯔꯣꯏ ꯍꯥꯏꯕ ꯋꯥꯍꯩꯁꯤꯡ ꯌꯥꯎꯔꯝꯃꯤ꯫ ꯖꯦꯝꯁꯅ, "ꯀꯔꯤ ꯇꯧꯔꯒ ꯀꯣꯛꯄ ꯌꯥꯒꯦꯗꯣ ꯌꯦꯡꯉꯣ, ꯍꯦꯟꯔꯤ꯫ ꯃꯥꯒꯤ ꯊꯧ ꯇꯧꯕꯒꯤꯒ ꯌꯥꯎꯕ꯭ꯔꯥ ꯌꯦꯡꯉꯣ꯫" ꯍꯦꯟꯔꯤꯅ, "ꯃꯁꯤꯗ ꯏꯔꯤꯁꯤꯗꯤ ꯃꯥꯕꯨ ꯍꯥꯠꯇꯣꯛꯑꯣ ꯍꯥꯏꯅ ꯏꯔꯤ꯫ ꯃꯥꯅ ꯑꯁꯤꯕꯒꯨꯝ ꯁꯨꯝ ꯂꯩꯔꯒ ꯊꯥꯕꯨꯡ ꯁꯨꯔꯒ ꯀꯔꯤꯒꯨꯝꯕ ꯃꯥꯒꯤ ꯄꯨꯕꯨꯛꯅꯨꯡꯗ ꯂꯩꯔꯤꯕ ꯇꯝꯊꯤꯔꯕ ꯚꯨꯠ ꯃꯆꯥ ꯑꯁꯤꯅ ꯇꯥꯏꯕꯪ ꯐꯥꯎꯔꯛꯑꯗꯤ ꯃꯤꯑꯣꯏꯕꯗꯤ ꯂꯥꯏꯔꯗꯅ ꯖꯤꯕ ꯄꯥꯟꯕ ꯑꯃꯠꯇ ꯍꯤꯡꯕ ꯉꯝꯃꯣꯏ ꯍꯥꯏꯔꯤ꯫" ꯇꯣꯝꯕꯤ ꯅꯨꯡꯉꯥꯏꯇꯅ, "ꯑꯣꯟꯊꯣꯛꯅꯁꯨ ꯃꯔꯥꯏꯕꯛ ꯊꯤꯈ꯭ꯔꯦꯗꯀꯣ, ꯏꯕꯦꯝꯃ ꯅꯪꯒꯤ ꯅꯔꯥꯏꯕꯛꯁꯦ꯫ ꯌꯨꯝꯁꯤꯗ ꯍꯦꯛ ꯌꯧꯔꯛꯈꯤꯕ ꯃꯤꯀꯨꯞꯇꯨꯗ ꯃꯥꯒꯤ ꯊꯋꯥꯏ ꯑꯁꯤ ꯍꯤꯡꯉꯅꯨ ꯍꯥꯏꯕꯒꯤ ꯃꯇꯥꯒꯨꯝ ꯅꯣꯛꯂꯛꯈꯤꯕ ꯃꯤꯅꯣꯛꯇꯨ ꯏꯄꯥ ꯍꯧꯖꯤꯛꯐꯥꯎ ꯃꯤꯠꯁꯤꯗ ꯎꯔꯤꯌꯦ꯫" ꯃꯌꯥꯝꯗꯨ ꯑꯗꯨꯛꯀꯤ ꯃꯇꯤꯛ ꯅꯨꯡꯉꯥꯏꯔꯝꯗ꯭ꯔꯦ꯫ ꯊꯦꯝꯕꯤꯒꯤ ꯈꯟꯕꯗ ꯀꯔꯤ ꯇꯧꯗꯣꯏꯅꯣ ꯍꯥꯏꯕ ꯑꯃꯒꯤ ꯃꯊꯛꯇ ꯑꯋꯥꯕ ꯑꯃ ꯑꯃꯨꯛ ꯍꯥꯞꯀꯠꯂꯔꯦ꯫ ꯖꯦꯝꯁꯅ, "ꯑꯩꯈꯣꯏꯒꯤ ꯈ꯭ꯋꯥꯏꯗꯒꯤ ꯑꯁꯣꯏꯕꯁꯦ ꯉꯔꯥꯡꯅ ꯈꯪꯕ ꯃꯤꯀꯨꯞꯇꯨꯗ ꯊꯧ ꯇꯧꯔꯒ ꯑꯉꯥꯡ ꯑꯁꯤ ꯃꯥꯡꯍꯜꯂꯝꯒꯗꯧꯕꯅꯤ꯫ ꯃꯁꯤꯒꯤ ꯋꯥꯈꯜꯁꯤ ꯊꯣꯛꯂꯨꯗ꯭ꯔꯦ꯫ ꯁꯣꯝꯗ ꯇꯧꯔꯤꯕ ꯃꯌꯥꯝꯁꯤꯗ ꯃꯇꯝꯗꯨꯗ ꯑꯣꯏꯔꯗꯤ ꯊꯧ ꯇꯧꯕꯒꯤ ꯀꯌꯥ ꯑꯃꯁꯨ ꯏꯗꯨꯅ ꯌꯥꯎꯔꯤ꯫" ꯃꯌꯥꯝꯗꯨ ꯀꯞꯄꯒ ꯌꯦꯡꯕ ꯅꯠꯇꯅ ꯀꯔꯤꯁꯨ ꯍꯥꯏꯕ ꯇꯧꯕ ꯉꯝꯗ꯭ꯔꯦ꯫ ꯎꯄꯥꯏ ꯁꯨꯡꯂꯩ ꯂꯩꯇ꯭ꯔꯦ꯫ ꯁꯨꯝ ꯊꯝꯃꯒ ꯃꯈꯣꯏꯗ ꯑꯣꯏꯔꯛꯀꯗꯕ ꯐꯠꯇꯕ ꯑꯗꯨꯒ ꯃꯍꯥꯛꯄꯨꯅ ꯀꯔꯝꯅ ꯑꯃꯨꯛ ꯇꯁꯦꯡ ꯇꯁꯦꯡꯅ ꯁꯤꯅꯕ ꯍꯥꯠꯀꯅꯤ?